ꯍꯥꯏ, ꯃꯌꯥꯝꯕꯨ ꯁꯀꯤꯂꯥ ꯌꯨꯝꯅꯥꯝꯅ ꯈꯣꯏꯔꯝꯖꯔꯤ꯫ ꯆꯦꯅꯦꯜ ꯑꯁꯤꯕꯨ ꯍꯥꯟꯅꯗꯒꯤ ꯂꯦꯞꯇꯅ ꯌꯦꯡꯕꯤꯔꯛꯄꯁꯤꯡꯅꯗꯤ ꯈꯪꯕꯤꯔꯝꯒꯅꯤ, ꯌꯨꯅꯤꯚꯔꯁꯅ ꯄꯤꯕꯤꯔꯛꯄ ꯒꯥꯏꯗꯦꯟꯁ ꯃꯌꯥꯝꯒꯤ ꯑꯦꯕ꯭ꯔꯤꯗꯦ ꯂꯥꯏꯐꯇ ꯑꯩꯅ ꯁꯤꯌꯔ ꯇꯧꯗꯨꯅ ꯂꯥꯛꯆꯔꯤ꯫ ꯃꯌꯥꯝꯗ ꯉꯁꯤꯗꯤ ꯑꯩ ꯀꯔꯤꯒꯨꯝꯕ ꯈꯔ ꯁꯤꯌꯔ ꯇꯧꯖꯒꯦ꯫ ꯆꯍꯤ ꯀꯌꯥꯗꯒꯤ ꯑꯩꯅ ꯍꯤꯔꯝꯁꯤꯗ ꯍꯣꯠꯅꯖꯔꯛꯄꯅꯤ꯫ ꯑꯩꯒꯤ ꯅ꯭ꯌꯨ ꯌꯨꯇꯨꯕ ꯆꯦꯅꯦꯜ ꯑꯃ ꯍꯥꯡꯖꯔꯒꯅꯤ꯫ ꯑꯩꯈꯣꯏꯒꯤ ꯃꯦꯟ ꯆꯦꯅꯦꯜꯁꯤꯗꯤ ꯑꯩꯒꯤ ꯑꯃꯗꯤ ꯏꯆꯟꯅꯨꯄꯤꯒꯤ ꯌꯨꯝ ꯑꯣꯏꯔꯒ ꯑꯗꯨꯝ ꯂꯩꯔꯅꯤ꯫ ꯍꯥꯏꯗꯤ ꯐꯦꯃꯤꯂꯤꯒꯤ ꯑꯣꯏꯅ ꯑꯗꯨꯝ ꯚꯤꯗꯤꯑꯣ ꯃꯌꯥꯝꯗ ꯁꯤꯌꯔ ꯇꯧꯖꯔꯛꯄ ꯆꯦꯅꯦꯜ ꯑꯗꯨꯝ ꯑꯣꯏꯔꯒ ꯂꯩꯖꯔꯒꯅꯤ꯫ ꯑꯗꯨꯒ ꯑꯅꯧꯕ ꯆꯦꯅꯦꯜ ꯑꯁꯤꯗꯤ ꯏꯟꯇꯥꯌꯔꯂꯤ ꯃꯦꯇꯥꯐꯤꯖꯤꯀꯦꯜ ꯋꯥꯔꯜꯗ ꯗꯦꯗꯤꯀꯦꯠ ꯇꯧꯖꯕ ꯑꯗꯨꯒꯨꯝꯕ ꯆꯦꯅꯦꯜꯅꯤ꯫ ꯃꯃꯤꯡꯅ ꯁꯀꯤꯂꯥ ꯃꯅꯤꯄꯨꯔꯤ ꯇꯦꯔꯣ ꯑꯦꯟ ꯈ꯭ꯔꯤꯁꯇꯦꯜ ꯍꯤꯂꯤꯡ ꯍꯥꯏꯅ ꯃꯤꯡꯊꯣꯟꯖꯩ꯫ ꯃꯁꯤꯗ ꯑꯩꯈꯣꯏꯅ ꯇꯦꯔꯣ ꯔꯤꯗꯤꯡ, ꯈ꯭ꯔꯤꯁꯇꯦꯜ ꯍꯤꯂꯤꯡ ꯄ꯭ꯔꯣꯄꯔꯇꯤꯁ, ꯃꯦꯗꯤꯇꯦꯁꯟꯒꯤ ꯒꯥꯏꯗ, ꯁ꯭ꯄꯤꯔꯤꯆꯨꯋꯦꯜ ꯋꯦꯜꯅꯦꯁ ꯃꯌꯥꯝ ꯑꯃ ꯈꯪꯃꯤꯟꯅꯒꯅꯤ꯫ ꯃꯁꯦ ꯑꯩꯒꯤ ꯄꯨꯟꯁꯤꯗ ꯈ꯭ꯋꯥꯏꯗꯒꯤ ꯄꯤꯁ ꯐꯪꯕ ꯑꯗꯨꯒꯨꯝꯕ ꯈꯣꯡꯊꯥꯡ ꯑꯃꯅꯤ꯫ ꯑꯗꯣ ꯈꯣꯡꯊꯥꯡꯁꯤꯒꯤꯁꯨ ꯃꯥꯒꯤ ꯗꯦꯗꯤꯀꯦꯠ ꯑꯣꯏꯕ ꯌꯨꯝ ꯑꯃ ꯃꯊꯧ ꯇꯥꯔꯕ꯭ꯔꯥꯅ ꯈꯟꯖꯩ꯫ ꯑꯗꯨꯅ ꯑꯩꯅ ꯅ꯭ꯌꯨ ꯆꯦꯅꯦꯜ ꯑꯁꯦ ꯍꯥꯡꯖꯕꯅꯤ꯫ ꯃꯌꯥꯝꯅ ꯈꯪꯕꯤꯔꯝꯒꯅꯤ, ꯀꯔꯤꯒꯤ ꯑꯇꯣꯞꯄ ꯆꯦꯅꯦꯜ ꯑꯃ ꯑꯃꯨꯛ ꯍꯥꯡꯗꯣꯔꯤꯕꯅꯣ? ꯑꯗꯨꯕꯨ ꯑꯩꯅ ꯈꯪꯖꯩ, ꯆꯦꯅꯦꯜ ꯑꯁꯤꯗ ꯌꯦꯡꯕꯤꯔꯤꯕ, ꯍꯥꯏꯗꯤ ꯃꯤꯄꯨꯝ ꯈꯨꯗꯤꯡꯃꯛ ꯁ꯭ꯄꯤꯔꯤꯆꯨꯋꯦꯜ ꯖꯔꯅꯤꯗ ꯈꯣꯡ ꯇꯥꯕ ꯄꯥꯝꯕ ꯃꯤꯄꯨꯝ ꯈꯨꯗꯤꯡꯃꯛ ꯒꯤ ꯃꯔꯛꯇ ꯄꯥꯝꯗꯕꯁꯤꯡꯁꯨ ꯌꯥꯎꯔꯤ ꯍꯥꯏꯖꯔꯤꯕ, ꯃꯈꯣꯏꯒꯤꯁꯨ ꯑꯩ ꯔꯦꯁꯄꯦꯛ ꯇꯧꯕ ꯄꯥꯝꯖꯩ꯫ ꯑꯗꯨꯅ ꯑꯩꯅ ꯍꯥꯏꯕꯗꯤ ꯑꯅꯧꯕ ꯆꯦꯅꯦꯜ ꯑꯁꯦ, ꯁꯤꯒꯤꯁꯤ ꯌꯥꯝꯅ ꯁꯦꯐ ꯑꯣꯏꯕ, ꯐꯣꯀꯁ ꯑꯣꯏꯕ ꯑꯃꯗꯤ ꯇꯦꯔꯣ ꯑꯃꯗꯤ ꯈ꯭ꯔꯤꯁꯇꯦꯜ ꯍꯤꯂꯤꯡꯒꯤ ꯃꯇꯥꯡꯗ ꯀꯨꯞꯅ, ꯍꯥꯏꯗꯤ ꯅꯩꯅꯕ ꯑꯗꯨꯒꯨꯝꯕ ꯆꯦꯅꯦꯜ ꯑꯃ ꯄꯥꯝꯖꯩ꯫ ꯑꯦꯃꯦꯊꯤꯁꯅ ꯀꯔꯤ ꯀꯥꯟꯅꯕ ꯄꯤꯔꯤ ꯑꯩꯈꯣꯏꯗ, ꯁꯦꯂꯦꯅꯥꯏꯠꯅ ꯀꯔꯤ ꯀꯥꯟꯅꯕ ꯄꯤꯔꯤ, ꯑꯗꯨꯒꯨꯝꯕ ꯃꯌꯥꯝꯒꯤ ꯌꯥꯝꯅ ꯀꯨꯞꯅ ꯅꯩꯅꯕ ꯆꯦꯅꯦꯜ ꯑꯃ ꯑꯣꯏꯕ ꯄꯥꯝꯖꯩ꯫ ꯁꯝꯅ ꯍꯥꯏꯔꯕꯗ, ꯑꯩꯒꯤ ꯃꯦꯟ ꯆꯦꯅꯦꯜꯁꯤꯅ ꯑꯩꯈꯣꯏ ꯃꯌꯥꯝꯒꯤ ꯀꯣꯐꯤ ꯁꯣꯞ ꯍꯦꯡ ꯑꯥꯎꯠ ꯇꯧꯐꯝ, ꯑꯗꯨꯒ ꯅ꯭ꯌꯨ ꯆꯦꯅꯦꯜ ꯑꯁꯤꯅ ꯌꯥꯝꯅ ꯑꯩꯈꯣꯏ ꯃꯌꯥꯝꯒꯤ ꯀꯣꯖꯤ, ꯀ꯭ꯋꯥꯏꯠ, ꯑꯗꯨꯒ ꯐꯦꯔꯤ ꯂꯥꯏꯠꯁ ꯃꯌꯥꯝꯒ ꯂꯣꯏꯅꯅ ꯄꯣꯊꯥꯐꯝ ꯂꯤꯕꯤꯡ ꯔꯨꯝꯅꯤ ꯍꯥꯏꯖꯕ ꯇꯥꯔꯦ꯫ ꯀꯔꯤꯒꯨꯝꯕ ꯑꯗꯣꯝꯁꯨ ꯑꯩꯒ ꯐꯨꯜ ꯃꯨꯟ ꯔꯤꯆꯨꯋꯦꯜ ꯇꯧꯃꯤꯟꯅꯕ ꯄꯥꯝꯂꯕ, ꯈ꯭ꯔꯤꯁꯇꯦꯜꯁꯤꯡ ꯀꯔꯝꯅ ꯀ꯭ꯂꯤꯟꯁ ꯇꯧꯒꯅꯤ ꯈꯪꯕ ꯄꯥꯝꯂꯕ, ꯑꯗꯨꯒ ꯑꯗꯣꯝꯒꯤ ꯇꯦꯔꯣꯠ ꯔꯤꯗꯤꯡ, ꯂꯚ ꯔꯤꯂꯦꯁꯟꯁꯤꯞꯀꯤ ꯃꯇꯥꯡꯗ, ꯐꯥꯏꯅꯥꯟꯁꯤꯌꯦꯜꯒꯤ ꯃꯇꯥꯡꯗ, ꯍꯦꯜꯊꯀꯤ ꯃꯇꯥꯡꯗ ꯈꯪꯕꯤꯅꯤꯡꯕ ꯂꯩꯔꯕꯗꯤ, ꯑꯩꯒꯤ ꯗꯦꯁꯀ꯭ꯔꯤꯞꯁꯟꯗ ꯄꯤꯖꯔꯤꯕ ꯅ꯭ꯌꯨ ꯆꯦꯅꯦꯜꯒꯤ ꯂꯤꯡꯛ ꯑꯁꯤꯗ ꯆꯪꯕꯤꯗꯨꯅ ꯑꯩꯒꯤ ꯅ꯭ꯌꯨ ꯆꯦꯅꯦꯜ ꯑꯁꯤꯗ ꯁꯕꯁꯀ꯭ꯔꯥꯏꯕ ꯕꯇꯟꯗ ꯅꯝꯕꯤꯗꯨꯅ ꯑꯩꯒꯤ ꯀꯝꯃ꯭ꯌꯨꯅꯤꯇꯤꯁꯤꯒꯤ ꯑꯗꯣꯝꯁꯨ ꯄꯥꯔꯠ ꯑꯃ ꯑꯣꯏꯕꯤꯌꯨ꯫ ꯑꯩꯕꯨ ꯃꯇꯝ ꯈꯨꯗꯤꯡꯃꯛꯇ ꯁꯄꯣꯔꯠ ꯇꯧꯕꯤꯕꯒꯤꯗꯃꯛꯇ ꯍꯟꯅ ꯍꯟꯅ ꯊꯥꯒꯠꯆꯔꯤ꯫ Stay positive, keep shining.